ꯑꯁ, ꯅꯪꯒꯤ ꯗ꯭ꯔꯦꯁ ꯁꯛꯇꯥ ꯑꯗꯨꯗ ꯆꯠꯃꯤꯟꯅꯧ ꯇꯜꯂꯤꯗ꯫ ꯏꯁ, ꯑꯩꯈꯣꯏ ꯑꯥꯗꯗꯤꯉꯣ, ꯑꯩꯁꯦ ꯃꯌꯥꯝꯅ ꯅꯥꯞꯄꯦꯅ ꯀꯣꯏꯇꯥꯟ ꯇꯥꯟꯅꯔꯤꯅꯦ꯫ Edited by Raj. ꯅꯪꯕꯨ ꯉꯥꯎꯔꯕꯣ? ꯏꯃꯥ, ꯍꯩꯃꯥ! ꯀꯅꯥꯅꯅꯣ ꯑꯩꯒꯤ ꯄꯣꯠ ꯆꯩ ꯂꯣꯏꯅ ꯂꯪꯊꯣꯔꯛꯏꯁꯤꯗꯤ? ꯇꯨ, ꯃꯁꯤ ꯅꯨꯄꯥꯁꯤꯅꯦ ꯑꯩꯅ ꯅꯍꯥꯟ ꯍꯥꯏꯕꯗꯣ꯫ ꯍꯩꯃꯥ, ꯍꯩꯃꯥ! ꯍꯦ! ꯅꯪ ꯌꯨꯝ ꯑꯁꯤ ꯀꯅꯥꯅꯣ? ꯍꯥ? ꯀꯔꯤꯒꯤꯅꯣ ꯅꯪꯅ ꯑꯩꯒꯤ ꯄꯣꯠ ꯆꯩ ꯂꯣꯏꯅ ꯂꯪꯊꯣꯔꯛꯏꯁꯤꯕꯣ? ꯑꯦ ꯅꯨꯄꯤ, ꯋꯥꯗꯣ ꯈꯔ ꯈꯜꯂꯒ ꯉꯥꯡꯉꯨ, ꯈꯪꯕ꯭ꯔꯥ? ꯅꯪꯅ ꯂꯩꯔꯤꯕ ꯀꯥꯁꯦ ꯑꯩꯒꯤ ꯁꯔꯨꯛ꯫ ꯑꯗꯨꯅ ꯅꯪꯒꯤ ꯄꯣꯠ ꯆꯩ ꯃꯌꯥꯝꯁꯦ ꯑꯩꯒꯤ ꯀꯥꯗ ꯊꯝꯕ ꯌꯥꯔꯣꯏ꯫ ꯑꯦ, ꯀꯅꯥꯅ ꯌꯨꯝ ꯑꯁꯤꯕꯨ ꯅꯪꯒꯤ ꯁꯔꯨꯛ ꯊꯨꯡꯕ ꯌꯥꯎꯋꯦ ꯍꯥꯏꯔꯤꯕ? ꯑꯦ ꯅꯨꯄꯤ, ꯋꯥꯗꯣ ꯃꯈꯥ ꯇꯥꯅꯨ꯫ ꯁꯦꯀꯦꯟ 5ꯒꯤ ꯃꯅꯨꯡꯗ ꯄꯣꯠꯁꯤꯡꯁꯦ ꯂꯧꯊꯣꯛꯇ꯭ꯔꯗꯤ ꯃꯩ ꯂꯣꯏ ꯊꯥꯗꯣꯛꯀꯅꯤ꯫ ꯑꯦ, ꯃꯩ ꯊꯥꯅꯤ ꯀꯀꯥꯏꯗꯣ꯫ ꯍꯦ, ꯅꯪ ꯌꯨꯝ ꯑꯁꯤꯒꯤ ꯃꯄꯨꯔꯥ? ꯍꯥ? ꯃꯥꯅꯦ꯫ ꯄ꯭ꯂꯥꯟ ꯑꯃ ꯂꯩꯔꯦ꯫ ꯀꯔꯤ ꯄ꯭ꯂꯥꯟꯅꯣ? ꯇꯣꯞ ꯂꯩꯇꯒꯤꯗ ꯌꯥꯁꯨꯟ ꯐꯥꯎꯕ ꯗꯣꯅꯦꯁꯟ ꯆꯠꯂꯁꯦ ꯇꯥꯏꯅꯥꯎꯆꯥ꯫ ꯀꯔꯤ ꯃꯔꯝꯒꯤ ꯗꯣꯅꯦꯁꯟ ꯆꯠꯇꯣꯏꯅꯣ? ꯑꯩꯈꯣꯏ ꯌꯥꯝꯕꯨꯡꯒꯤ ꯐꯨꯔꯤꯠ ꯈꯣꯡꯒ꯭ꯔꯥꯎ ꯂꯩꯅꯕ꯫ ꯐꯨꯔꯤꯠ ꯈꯣꯡꯒ꯭ꯔꯥꯎ ꯂꯩꯕꯒꯤ ꯗꯣꯅꯦꯁꯟ ꯆꯠꯄ꯭ꯔꯥꯕꯨ? ꯄꯨꯂꯞ ꯂꯥꯟꯗꯅ꯫ ꯈꯨꯔꯥꯁꯤꯕꯨ ꯑꯩꯅ ꯁꯨꯝ ꯂꯥꯛ ꯈꯨꯗꯤꯡꯒꯤ ꯂꯩꯔꯝꯃꯤꯁꯤꯕꯨ ꯈꯨꯔꯥꯁꯤꯕꯨ ꯍꯣꯇꯦꯜ ꯕꯣꯏꯔꯣ? ꯑꯦ, ꯕꯨꯡꯉꯣ, ꯍꯣꯇꯦꯜ ꯕꯣꯏ ꯅꯠꯇꯦ꯫ ꯍꯣꯇꯦꯜꯁꯤꯒꯤꯅꯦ, ꯃꯄꯨ ꯑꯣꯏꯔꯛꯀꯗꯧꯔꯤꯕ꯫ ꯁꯛꯇꯥꯁꯤꯒ꯫ ꯇꯣꯝꯕ, ꯅꯪ ꯕꯣꯔꯥꯁꯤ ꯌꯥꯝ ꯍꯥꯎꯋꯤ꯫ ꯄꯨꯛꯅꯤꯡꯕꯨ ꯏꯅꯨꯡ ꯍꯦꯛ ꯅꯨꯡꯁꯤꯔꯗꯅꯕ꯫ ꯇꯣꯝꯕ, ꯅꯪꯒꯤ ꯕꯣꯔꯥꯁꯦ ꯍꯥꯎꯗꯤ ꯍꯥꯎꯋꯦꯕꯨ ꯌꯥꯗ꯭ꯔꯦ꯫ ꯌꯥꯗ꯭ꯔꯦ꯫ ꯇꯣꯝꯕ, ꯅꯪ ꯕꯣꯔꯥꯁꯦ ꯀꯃꯥꯏꯅ ꯇꯧꯔꯤꯅꯣ? ꯌꯥꯝ ꯍꯥꯎꯋꯦ꯫ ꯇꯣꯝꯕ, ꯅꯪ ꯕꯣꯔꯥꯁꯦ ꯌꯥꯝ ꯍꯥꯎꯋꯦ꯫ ꯀꯃꯥꯏꯅ ꯇꯧ ꯍꯥꯎꯔꯤ ꯕꯣꯔꯥꯅꯣ? ꯌꯥꯝ ꯍꯥꯎꯋꯦ꯫ ꯑꯩꯕꯨꯅꯦ, ꯋꯥ ꯌꯥꯝ ꯉꯥꯡꯍꯟꯒꯅꯨꯀꯣ꯫ ꯑꯩ ꯋꯥ ꯌꯥꯝ ꯉꯥꯡꯕ ꯍꯩꯅꯗꯦ꯫ ꯁꯦ, ꯏꯪꯒꯤꯠꯇ, ꯏꯪꯒꯤꯠꯇ, ꯏꯪꯒꯤꯠꯇ ꯈꯪꯅꯁꯦ꯫ ꯑꯗꯨ ꯅꯪꯗꯤ ꯅꯨꯄꯤ ꯄꯪꯀꯣꯏꯗ ꯀꯣꯏ, ꯄꯪꯐꯪꯗ ꯐꯪꯉꯤ꯫ ꯑꯗꯨ ꯑꯩ ꯁꯣꯝꯗ ꯁꯦꯝꯕꯤꯔꯣꯗꯅ꯫ ꯁꯦꯝꯃꯒ ꯂꯣꯏꯔꯦ ꯀꯩꯅꯣ꯫ ꯑꯩꯅ ꯄꯥꯝꯕ ꯑꯃ ꯂꯩ꯫ ꯀꯅꯥꯅꯣ ꯑꯗꯨꯕꯣ? ꯏꯀꯥꯏꯖꯩ꯫ ꯄꯥꯝꯖꯅ ꯈꯟꯖꯕ ꯅꯨꯡꯁꯤꯕ ꯊꯃꯣꯏꯁꯨ ꯅꯪꯇꯕꯨ ꯁꯣꯟꯖꯔꯤ꯫ ꯅꯨꯡꯁꯤꯕ ꯐꯥꯎꯔꯤ꯫ ꯑꯩꯒꯤ ꯊꯧꯅꯥ ꯂꯤꯡꯖꯦꯜ ꯄꯨꯝꯅꯃꯛ ꯉꯝꯅꯃꯛ ꯐꯥꯖꯤꯟꯈ꯭ꯔꯦ, ꯉꯝꯅꯃꯛ ꯃꯥꯡꯈ꯭ꯔꯦ꯫ ꯍꯩꯃꯥ, ꯅꯪꯗꯤ ꯌꯨ ꯊꯛꯆꯗ꯭ꯔꯕꯣ? ꯉꯁꯤꯁꯤꯕꯨ ꯀꯔꯤ ꯅꯨꯃꯤꯠꯅꯣꯅꯦꯍꯦ? ꯑꯩꯒꯤ ꯏꯆꯥꯅꯨꯄꯥ ꯌꯥꯏꯃꯁꯦ ꯑꯩꯈꯣꯏ ꯌꯨꯝꯗꯒ ꯂꯩꯔꯝꯃꯦꯅꯦ꯫ ꯐꯖꯩꯅꯦ꯫ ꯍꯩꯃꯥ, ꯆꯠꯂꯣꯗꯅ, ꯊꯛꯆꯜꯂꯨꯔꯣ꯫ ꯑꯩꯗꯤ ꯃꯤꯇꯣꯞꯅꯦ ꯈꯜꯂꯨꯔꯦꯅꯦꯍꯦ꯫ ꯑꯩꯁꯨꯅꯦ, ꯍꯟꯗꯛꯇꯤ ꯀꯣꯂꯦꯖꯁꯦ ꯉꯟꯅ ꯉꯟꯅ ꯀꯥꯅꯤꯡꯉꯛꯄ ꯑꯃ ꯇꯧꯔꯤ꯫ ꯅꯣꯡꯃꯥꯏꯖꯤꯡ ꯅꯨꯃꯤꯠꯀ ꯑꯣꯏꯔꯛꯀꯅꯤ ꯈꯟꯕꯗ ꯑꯋꯥꯕ ꯑꯃ ꯑꯣꯏꯔꯤ꯫ ꯀꯣꯂꯦꯖꯁꯤꯗ ꯌꯦꯡꯂꯤꯃꯈꯩ ꯄꯦꯟꯗꯕ ꯃꯤ ꯑꯃ ꯂꯩ꯫ ꯌꯥꯝ ꯆꯤꯡꯂꯦꯝꯕ ꯅꯣꯡꯁꯥꯅꯤꯅꯦ꯫ ꯍꯣꯏ, ꯅꯣꯡꯁꯥ ꯍꯣꯃꯣ꯫ ꯅꯪꯁꯦ ꯏꯅꯦ ꯊꯣꯏꯕꯤꯅꯅꯦ, ꯑꯩꯈꯣꯏ ꯕꯕꯥꯒꯅꯦ ꯃꯇꯩ ꯃꯅꯥꯎ ꯅꯠꯇꯦ ꯍꯥꯏꯔꯤꯕ꯫ ꯀꯩꯗꯧꯕꯩꯅꯣ ꯃꯥꯒꯤ ꯊꯣꯏꯕꯤꯁꯤꯅ ꯑꯉꯥꯡꯁꯤꯗ ꯑꯃꯨꯛ ꯄꯪꯇꯝ ꯇꯝꯖꯜꯂꯤꯁꯤꯕꯣ? ꯃꯁꯤꯒꯤ ꯅꯨꯄꯤꯁꯤ꯫ ꯀꯔꯤꯅꯣ ꯑꯁꯤ ꯅꯨꯄꯥꯁꯤꯕꯣ? ꯅꯨꯄꯤ ꯑꯁꯤꯒ ꯈꯠꯅꯔꯨꯒꯦ ꯍꯥꯏꯔꯣ? ꯑꯗꯨꯗꯤ ꯅꯪ ꯃꯉꯣꯟꯗꯗꯤ ꯉꯥꯡ ꯉꯝꯕ꯭ꯔꯥ? ꯅꯪꯗꯤ ꯑꯩꯉꯣꯟꯗ ꯉꯥꯡꯕ ꯉꯝꯅꯕꯒꯤ ꯊꯧꯅꯥꯗꯨꯗꯤ ꯄꯤꯕ꯭ꯔꯣ? ꯑꯗꯨꯅ ꯈꯪꯗꯦ, ꯑꯩ ꯈꯠꯅꯕ ꯆꯠꯂꯦ꯫ ꯀꯩꯅꯣ ꯑꯁ? ꯅꯨꯄꯤ ꯑꯁꯤꯒ ꯈꯠꯅꯕ ꯆꯠꯂꯤꯕꯅꯤ꯫ ꯑꯃꯨꯛꯇ ꯉꯥꯏꯈꯣ ꯃꯤ꯫ ꯃꯃꯥ, ꯑꯩꯈꯣꯏ ꯕꯕꯥꯁꯦ ꯀꯧꯁꯤꯜꯂꯁꯤꯔꯥ? ꯑꯩꯗꯤ ꯀꯩꯝꯇ ꯍꯥꯏꯈꯤꯗꯦꯅ꯫ ꯆꯨꯝꯅ ꯁꯨꯝ ꯑꯉꯥꯡꯗꯣ ꯅꯨꯡꯁꯤꯕꯒꯤ, ꯕꯕꯥꯅ ꯍꯦꯟꯕ꯭ꯔꯥ, ꯃꯃꯥꯅ ꯍꯦꯟꯅ ꯅꯨꯡꯁꯤꯕ꯭ꯔꯥ ꯍꯥꯏꯅ ꯍꯪꯈꯤꯕꯒꯤ ꯋꯥꯅꯤ꯫ ꯑꯗꯨꯗꯤ ꯀꯩꯅꯣ? ꯑꯉꯥꯡꯁꯤꯅ ꯑꯩꯉꯣꯟꯗ ꯇꯝꯃꯤꯁꯤꯗꯤ, ꯑꯗꯨ ꯑꯉꯥꯡꯗꯣ ꯃꯆꯤꯟ ꯊꯤ ꯇꯥꯔꯦ ꯑꯗꯨꯗꯤ꯫ ꯍꯩꯃꯥ, ꯀꯩꯅꯣ ꯁꯤꯗꯤ? ꯍꯥꯏꯔꯦ, ꯑꯉꯥꯡꯗꯣ ꯃꯆꯤꯟ ꯊꯤ ꯇꯥꯔꯦꯅꯦ꯫ ꯍꯥꯏꯔꯦ, ꯀꯩꯗꯧꯒꯦ ꯍꯥꯏꯕꯅꯣ? ꯅꯠꯇꯦ, ꯅꯈꯣꯏ ꯑꯅꯤ ꯃꯇꯩ ꯃꯅꯥꯎ ꯅꯠꯇꯦ ꯍꯥꯏꯕꯁꯦ ꯑꯩꯗꯅ ꯅꯠꯇꯦ, ꯃꯌꯥꯝꯁꯤꯗ ꯂꯩꯔꯕ ꯄꯨꯝꯅꯃꯛꯅꯅꯦ ꯂꯣꯏꯅ ꯈꯪꯂꯤꯕꯅꯤ꯫ ꯀꯩꯅꯣꯅꯦ? ꯍꯥꯏꯔꯦ, ꯃꯁꯤ ꯀꯩꯅꯣꯅꯦ? ꯅꯨꯄꯤꯁꯦ ꯃꯁꯤ ꯍꯥꯠꯂꯅꯤꯁꯦ ꯃꯁꯦ꯫ ꯍꯩꯃꯥ, ꯅꯪ ꯍꯥꯠꯀꯦ ꯍꯥꯏꯔꯣ? ꯍꯥꯠꯀꯦ ꯍꯥꯏꯔꯕ? ꯃꯁꯤ, ꯍꯥꯠꯂꯣꯁꯦ꯫ ꯃꯁꯤ, ꯀꯩꯅꯣ, ꯀꯩꯅꯣ? ꯃꯣꯔꯥꯗꯣ ꯊꯝꯃꯣ꯫ ꯅꯨꯄꯤꯒ ꯑꯗꯨꯃꯥꯏꯅ ꯍꯣꯏ, ꯑꯁꯤ ꯅꯨꯄꯤꯁꯤ ꯅꯪ ꯀꯩ ꯃꯔꯤ ꯊꯣꯛꯅꯩ? ꯑꯩ ꯅꯨꯄꯤꯅꯤ꯫ ꯅꯇꯩ ꯅꯅꯥꯎꯗꯤ ꯑꯁꯤ ꯆꯠꯂꯤꯁꯦ ꯑꯁꯨꯃꯥꯏꯅ ꯆꯠꯃꯤꯟꯅꯒꯗꯕ? ꯁ꯭ꯌꯥ, ꯃꯇꯩ ꯃꯅꯥꯎ ꯀꯥꯏ꯫ ꯍꯣꯏ, ꯑꯁꯤꯁꯨ ꯑꯩ ꯅꯨꯄꯤꯅꯦ꯫ ꯑꯦ, ꯃꯁꯤ ꯉꯥꯎꯏꯅꯦꯍꯦ꯫ ꯃꯁꯤ ꯈꯔ ꯀ꯭ꯔꯦꯛ ꯆꯠ ꯃꯥꯜꯂꯦꯅꯦꯍꯦ꯫ ꯃꯤ ꯅꯨꯄꯤꯕꯨ ꯃꯥꯏ ꯅꯨꯄꯤꯅꯤ ꯍꯥꯏꯅꯦꯍꯦ꯫ ꯁꯤꯁꯨ ꯑꯩꯒꯤꯅꯤ, ꯑꯃꯁꯤꯁꯨ ꯑꯩꯒꯤꯅꯤ꯫ ꯑꯦ, ꯃꯁꯤ ꯉꯥꯎꯔꯦꯅꯦ ꯃꯁꯦ꯫ ꯃꯁꯤ ꯐꯨꯖꯤꯜꯂꯣ꯫ ꯍꯦ꯫ ꯃꯤ ꯅꯨꯄꯤꯕꯨ ꯃꯥꯏ ꯅꯨꯄꯤꯅꯤ ꯍꯥꯏꯅꯦꯍꯦ꯫ ꯑꯅꯤꯃꯛ, ꯑꯅꯤꯃꯛ ꯑꯩ ꯅꯨꯄꯤꯅꯤ ꯍꯥꯏꯌꯣ꯫ ꯆꯨꯝꯂꯣꯏ ꯇꯣꯛꯂꯣꯏ ꯃꯁꯤ꯫ ꯑꯁꯦꯡꯕꯅꯦ ꯑꯩ ꯍꯥꯏꯁꯤ, ꯁꯦ ꯃꯥꯏ ꯅꯨꯄꯤꯅꯦ꯫ ꯊꯣꯛꯇ꯭ꯔꯗꯤ ꯅꯪ ꯅꯣꯡꯃꯩ ꯀꯥꯞꯄ ꯁꯤꯖꯅꯤ ꯍꯥꯏꯌꯣ꯫ ꯍꯦꯛ ꯊꯣꯛꯂꯛꯇ꯭ꯔꯕ ꯑꯩꯕꯨ ꯀꯥꯞꯆꯧ꯫ ꯊꯣꯏꯕꯤ, ꯅꯪ ꯉꯁꯤ ꯊꯣꯛꯂꯛꯇ꯭ꯔꯕ ꯑꯩ ꯇꯣꯟꯗ ꯅꯣꯡꯃꯩ ꯀꯥꯞꯁꯤꯟꯖꯔ ꯁꯤꯅꯤ ꯍꯥꯏꯁꯤꯅꯤ꯫ ꯌꯥꯔꯦ꯫ ꯆꯥꯛ ꯆꯥꯔꯛꯇ ꯖꯥꯠꯂꯣ ꯃꯣꯏꯁꯤꯕꯣ? ꯑꯁꯤꯁꯤꯕꯨ ꯆꯥꯛ ꯏꯁꯤꯡ ꯎꯅꯔꯛꯇ꯭ꯔꯕꯣ? ꯀꯩꯑꯕ?